ꯑꯩꯅ ꯅꯉꯣꯟꯗ ꯀꯔꯤ ꯍꯥꯏꯇꯥꯔꯦ? ꯍꯦ ꯅꯨꯄꯤꯒ ꯍꯥꯏꯗꯣꯔꯕ? ꯍꯦ ꯅꯨꯄꯤ! ꯌꯥꯝ ꯅꯨꯡꯉꯥꯏꯕ ꯈꯜꯂꯤ꯫ ꯗꯣꯛꯇꯔꯅ ꯍꯥꯏꯀꯣ, ꯅꯣꯡꯃꯗ 3 ꯂꯤꯇꯔꯁꯇꯒꯤ ꯇꯥꯗꯅ ꯊꯛꯅꯕ ꯍꯣꯠꯅꯧꯅ ꯏꯁꯤꯡꯁꯦ꯫ ꯑꯗꯣ ꯑꯩꯁꯦ ꯌꯥꯔꯤꯃꯈꯩ ꯑꯅꯝꯕ ꯃꯇꯝꯗ ꯇꯨꯝ ꯍꯧꯒꯠꯂꯛꯄ ꯀꯥꯟꯗ ꯁꯤ ꯍꯥꯐ ꯂꯤꯇꯔꯒꯤ ꯇꯪꯈꯥꯏꯁꯤꯃꯗꯤ ꯑꯦꯝꯇꯤ ꯁ꯭ꯇꯣꯃꯥꯛꯇ ꯕ꯭ꯔꯁ ꯍꯦꯛ ꯇꯧꯕ ꯂꯣꯏꯕꯒ ꯑꯩ ꯑꯅꯝꯕ ꯃꯇꯝꯗ ꯑꯩ ꯊꯛꯑꯦꯕꯀꯣ꯫ ꯍꯣꯏ, ꯀꯥꯎꯊꯣꯛꯄꯁꯨ ꯌꯥꯎꯋꯦ꯫ ꯀꯥꯎꯊꯣꯛꯄ ꯀꯥꯟꯗꯗꯤ ꯑꯩ ꯑꯗꯨꯝ ꯀꯝꯄꯜꯁꯔꯤ ꯊꯛꯑꯦꯕ꯫ ꯑꯩ ꯅꯨꯡꯇꯤꯒꯤ ꯄꯔꯥꯊꯥ ꯑꯃ ꯆꯥꯏ꯫ ꯍꯥ? ꯑꯩ ꯅꯨꯡꯇꯤ ꯄꯔꯥꯊꯥ ꯑꯃ ꯆꯥꯏ, ꯅꯪꯕꯨ꯫ ꯄꯔꯥꯊꯥꯗꯣ ꯄꯤꯔꯛꯈꯣ ꯍꯥꯏꯕ꯭ꯔꯥ? ꯁꯤ ꯌꯥꯝ ꯆꯥꯏ꯫ ꯆꯥꯔꯣ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯍꯧꯖꯤꯛ ꯄꯨꯡ 9 ꯃꯤꯅꯤꯠ 15 ꯆꯠꯁꯟꯈ꯭ꯔꯦ꯫ ꯃꯥ ꯆꯥꯕ ꯂꯣꯏꯔꯒ ꯑꯩꯁꯨ ꯄꯔꯥꯊꯥ ꯑꯃꯨꯛ ꯆꯥꯁꯤꯜꯂꯅꯤ, ꯄꯣꯞꯊꯣꯔꯛꯑꯅꯤ꯫ ꯍꯧꯖꯤꯛ ꯏꯁꯤꯡꯁꯨ ꯑꯃꯨꯛ ꯊꯛꯆꯤꯟꯈꯤꯕꯅꯤꯅꯕꯀꯣ, ꯅꯠꯇ꯭ꯔꯥ? ꯉꯔꯥꯡꯒꯤꯅ ꯍꯦꯟꯅ ꯍꯥꯎꯋꯦ꯫ ꯉꯔꯥꯡꯒꯤꯅ ꯑꯂꯨ ꯈꯔ ꯌꯥꯎꯔꯝꯒꯅꯤ, ꯃꯗꯨꯅ ꯉꯁꯤꯅ ꯑꯂꯨ ꯈꯔ ꯌꯥꯎꯔꯝꯃꯔꯣꯏ꯫ ꯑꯗꯨꯅꯅꯦ ꯍꯣꯔꯂꯤꯛꯁꯇꯨꯒ ꯊꯛꯆꯜꯂꯣ꯫ ꯃꯥꯒꯤ ꯍꯣꯝꯋꯥꯔꯛꯇ ꯑꯇꯩ ꯑꯩꯈꯣꯏ ꯄꯤꯔꯥꯃꯤꯗ, ꯑꯗꯩ ꯂꯦꯅꯤꯡ ꯇꯥꯋꯔ ꯑꯣꯐ ꯄꯤꯁꯥ, ꯀꯨꯇꯨꯕ ꯃꯤꯅꯥꯔ, ꯂꯣꯇꯁ ꯇꯦꯝꯄꯜ, ꯁꯤ ꯌꯦꯛꯑꯣꯅ ꯍꯥꯏꯕ, ꯑꯦꯅꯤ ꯋꯥꯟ꯫ ꯑꯗ ꯄꯤꯔꯥꯃꯤꯗ ꯑꯣꯏꯅ ꯌꯦꯛꯈꯤꯗꯣꯔꯦ꯫ ꯌꯦꯛꯑꯣ꯫ ꯄꯤꯔꯥꯃꯤꯗꯁꯤꯅ ꯈ꯭ꯋꯥꯏꯗꯒꯤ ꯁꯤꯝꯄꯜ ꯑꯣꯏꯔꯅꯤ, ꯑꯇꯩꯗꯤ ꯑꯗꯨꯃꯛ ꯂꯨꯔꯅꯦꯕ꯫ ꯌꯥꯝꯅ ꯄꯥꯛꯇꯅꯅꯦ ꯌꯦꯛꯑꯣ, ꯌꯥꯝꯅ ꯀꯩꯅꯣ ꯇꯧꯅ ꯌꯦꯛꯑꯣ꯫ ꯁ꯭ꯋꯥꯏꯗꯤ ꯑꯗꯨꯝ ꯁꯨꯃꯥꯏꯅ ꯌꯦꯛꯑꯣꯁꯦ, ꯁꯨꯃꯥꯏꯅ ꯇꯛ ꯇꯛ, ꯈꯪꯕ꯭ꯔꯥ? ꯌꯥꯔꯦ, ꯀꯩꯗꯧꯔꯦ ꯍꯥꯏꯅ ꯄꯤꯔꯥꯃꯤꯗ, ꯈꯪꯉꯕ? ꯑꯗꯨꯗꯩꯅ 3D ꯃꯥꯟꯍꯟꯅꯤꯡꯉꯤꯕ꯫ ꯑꯦꯔꯥ, 3D ꯃꯥꯟꯒꯦꯔꯥ? ꯃꯗꯨ ꯌꯥꯔꯦ꯫ ꯑꯗꯨ ꯅꯪ ꯃꯈꯥꯗ ꯂꯥꯏꯟ ꯆꯤꯡꯁꯤꯜꯂꯣ꯫ ꯁꯨꯃꯥꯏꯅ ꯃꯈꯣꯏꯒꯤ ꯃꯈꯥꯒꯤ ꯀꯩꯅꯣꯒꯤ ꯑꯩꯈꯣꯏꯒꯤ ꯒ꯭ꯔꯥꯎꯟ꯫ ꯃꯈꯥꯒꯤ ꯄꯤꯔꯥꯃꯤꯗ꯫ ꯍꯣꯏꯅꯦ, ꯌꯦꯛꯑꯣꯅꯦ, ꯌꯦꯛꯑꯣꯅꯦ꯫ ꯀꯂꯔ ꯇꯧꯗꯣꯏꯔꯣ? ꯇꯧꯗꯣꯏꯅꯦ꯫ ꯃꯣꯏ ꯁ꯭ꯀꯨꯜ, ꯁ꯭ꯀꯨꯜ꯫ ꯃꯁꯨ꯫ ꯊꯣꯏꯕꯤ꯫ ꯑꯩꯈꯣꯏ ꯃꯔꯨ ꯂꯧꯊꯣꯛꯀꯦ꯫ ꯋꯥꯇꯔꯃꯦꯂꯟ ꯆꯥꯒꯦ ꯍꯥꯏꯔꯕ? ꯋꯥꯇꯔꯃꯦꯂꯟ ꯆꯥꯒꯦꯅ ꯆꯦꯜꯂꯛꯏꯅꯦꯕꯀꯣ, ꯑꯗꯨꯒ ꯃꯔꯣꯟꯁꯦ ꯈꯔ ꯈꯔ ꯊꯣꯛꯑꯕꯅꯤꯅ ꯍꯧꯖꯤꯛꯇꯤ ꯈꯔ ꯈꯔ ꯁꯦꯝ꯫ ꯀꯩꯅꯦꯕ ꯆꯥꯗꯣꯏꯁꯦ? ꯋꯥꯇꯔꯃꯦꯂꯟ꯫ ꯀꯅꯥꯅ ꯂꯩꯔꯛꯀꯦ ꯁꯤꯕꯣ? ꯀꯅꯥꯅ ꯂꯩꯔꯤꯅꯣ ꯁꯤꯕꯣ? ꯀꯅꯥꯅ? ꯎꯄꯨ꯫ ꯆꯥꯎ, ꯆꯥꯎ꯫ ꯑꯃꯨꯛꯁꯨ ꯆꯥꯒꯗ꯭ꯔꯦ ꯁꯤꯕꯨꯗꯤ꯫ ꯆꯥꯒꯗ꯭ꯔꯦ, ꯑꯣꯛꯇꯦ꯫ ꯃꯔꯨ꯫ Thank you ꯍꯥꯏꯗ꯭ꯔꯕꯗꯣ? ꯍꯥꯏꯕꯅꯦ꯫ Thank you. Welcome. High five. Welcome. High five. ꯇꯧꯔꯣ, ꯂꯣꯡꯉꯣ꯫ ꯅꯪꯅ ꯍꯥꯏ ꯐꯥꯏ ꯍꯦꯜꯂꯛꯇꯅꯦ꯫ ꯆꯥ ꯊꯛꯑꯁꯤ꯫ ꯃꯪꯒꯟ ꯎꯇꯤ ꯊꯣꯡꯉꯦ꯫ ꯃꯪꯒꯟ ꯎꯇꯤ ꯑꯃ ꯊꯣꯡꯉꯅꯤ, ꯄꯥꯟꯌꯣꯟ ꯑꯃ ꯊꯣꯡꯉꯅꯤ꯫ ꯑꯣ, ꯄꯥꯟꯌꯣꯟꯅ ꯅꯣꯏꯒꯤ꯫ ꯒꯨꯗ! ꯒꯨꯗ ꯍꯥꯏꯕ ꯅꯠꯇꯅ ꯎꯄꯥꯏ ꯂꯩꯇꯦ꯫ ꯅꯪ ꯃꯥꯃ ꯂꯥꯛꯑꯝꯕꯅꯦ, ꯑꯗꯨꯅ ꯄꯤꯔꯝꯃꯝꯒꯅꯤ꯫ ꯍꯣꯏ, ꯍꯋꯥꯏꯖꯥꯔꯁꯨ ꯂꯩ ꯍꯥꯏꯕꯅꯦ꯫ ꯑꯝꯇ ꯆꯥꯈꯤꯒꯦꯗ꯫ ꯆꯥꯔꯣ, ꯍꯥꯟꯅ ꯆꯥꯔꯣ꯫ ꯄꯨꯡ 11ꯗ ꯀ꯭ꯂꯥꯁ ꯅꯠꯇ꯭ꯔꯥ? ꯅꯪꯅꯤ, ꯆꯥꯔꯣ꯫ ꯁꯦ, ꯆꯥꯔꯣ꯫ ꯃꯔꯨꯁꯦ ꯀꯨꯝꯃꯤꯒꯤ ꯊꯝꯕꯤꯔꯣ꯫ ꯍꯋꯥꯏꯖꯥꯔꯁꯨ ꯄꯤꯔꯝꯃꯦꯗ꯫ ꯌꯥꯎꯗ꯭ꯔꯦ, ꯇꯟ ꯑꯃꯨꯛ ꯆꯥꯊꯣꯛꯈ꯭ꯔꯦ, ꯂꯣꯏꯔꯦ꯫ ꯏꯆꯥꯅꯨꯄꯥꯅ ꯑꯅꯤ ꯆꯥꯈ꯭ꯔꯦ꯫ ꯆꯥꯛ ꯈꯔ ꯊꯦꯡꯂꯞ ꯆꯥ ꯂꯣꯏꯔꯦ꯫ ꯑꯩꯈꯣꯏꯗꯤ ꯃꯥꯏ ꯀ꯭ꯂꯥꯁꯀ ꯂꯣꯏꯔꯒ ꯇꯞꯅ ꯆꯥꯔꯁꯨ ꯌꯥꯔꯦ꯫ ꯅꯪ ꯄꯨꯡ 1, 1 ꯑꯋꯥꯔ ꯅꯠꯇ꯭ꯔꯣ ꯁꯤꯁꯦ ꯇꯧꯗꯣꯏꯁꯦ? ꯍꯥ? ꯉꯁꯤ꯫ ꯑꯗꯨꯅꯦ, ꯉꯁꯤꯒꯤ 1 ꯑꯋꯥꯔ ꯈꯛ ꯅꯠꯇ꯭ꯔꯕ? ꯃꯃꯥꯗꯤ? ꯆꯣꯡꯉꯣ, ꯆꯣꯡꯉꯣ, ꯌꯦꯡꯒꯦ, ꯆꯣꯡꯉꯣ ꯄꯥ꯫ ꯁꯥꯗ꯭ꯔꯣ ꯗꯤꯅ ꯅꯨꯡꯁꯥꯗ ꯐꯝꯃꯤꯗꯨꯕꯣ? ꯁ꯭ꯋꯥꯏꯗ ꯐꯝꯒꯦ ꯎꯔꯨꯝꯁꯤꯗ꯫ ꯍꯥꯏꯔꯣ, ꯍꯥꯏꯔꯣ꯫ ꯍꯥꯏꯔꯣ, ꯍꯥꯏꯔꯣ, ꯍꯥꯏꯔꯣ꯫ 10, 11꯫ ꯀꯔꯤ? ꯆꯥꯛ ꯇꯣꯛꯑꯦ? ꯍꯥꯎꯕ꯭ꯔꯥ ꯏꯟꯖꯥꯡ? ꯄꯥꯏꯌꯣꯟꯗꯣ? ꯎꯇꯤ ꯆꯥꯗ꯭ꯔꯦ? ꯄꯥꯌꯣꯟꯗꯨꯒ ꯑꯗꯩ ꯍꯋꯥꯏꯖꯥꯔꯗꯨꯒ꯫ ꯁꯥꯗ꯭ꯔꯣ ꯁꯤꯗ ꯐꯝꯃꯣ, ꯁꯤ ꯎꯔꯨꯝꯁꯤꯗ꯫ ꯑꯩꯈꯣꯏꯗꯤ ꯆꯥꯛ ꯆꯥꯗ꯭ꯔꯤꯕꯀꯣ꯫ ꯄꯨꯡꯗꯤ 12 ꯇꯥꯗꯣꯔꯦ꯫ ꯑꯩꯈꯣꯏ ꯕꯥ, ꯑꯩꯈꯣꯏ ꯃꯥꯗꯤ ꯆꯥꯛ ꯆꯥꯈ꯭ꯔꯕ, ꯑꯗꯨꯅꯅꯦ ꯑꯩꯅ ꯍꯪꯉꯤꯁꯦ꯫ ꯗꯗꯥꯁꯨ ꯁꯥꯟꯅꯗꯅꯣ, ꯅꯪꯅ ꯁꯥꯟꯅꯗꯕ ꯃꯇꯝ ꯗꯗꯥ ꯁꯥꯟꯅꯧ꯫ ꯅꯪꯁꯨ ꯑꯗꯨꯝ ꯁꯥꯟꯅꯒꯗꯕꯅꯤ꯫ ꯁꯥꯟꯅꯔꯣ, ꯁꯥꯟꯅꯔꯣ꯫ ꯑꯦ! ꯆꯥꯛ! ꯀꯅꯥꯗ ꯍꯥꯏꯕꯅꯣ? ꯌꯥꯔꯕ? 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 ꯗꯗꯥ? ꯗꯗꯥ ꯁꯥꯟꯅꯧ ꯍꯣꯏ! ꯗꯗꯥ ꯁꯥꯟꯅꯧ, ꯗꯗꯥ ꯁꯥꯟꯅꯧ! ꯗꯗꯥ ꯁꯥꯟꯅꯧ! ꯅꯪ ꯁꯥꯟꯅꯔꯣ꯫ ꯁꯥꯟꯅꯔꯣ, ꯁꯥꯟꯅꯔꯣ꯫ ꯇꯧꯒꯦ, ꯇꯧꯒꯦ, ꯄꯄꯥ ꯇꯧꯒꯦ꯫ ꯄꯄꯥ ꯇꯧꯔꯦ꯫ ꯅꯪ ꯉꯁꯤ ꯃꯃꯥꯅꯤ꯫ ꯃꯃꯥ꯫ ꯅꯪ ꯂꯩꯒꯦ ꯇꯧꯔꯅꯤ꯫ ꯃꯈꯣꯡ ꯁꯥꯔꯝꯃꯅꯤ ꯃꯥ ꯆꯪꯉꯤꯁꯦ꯫ ꯅꯪꯒꯤ ꯆꯄꯜ ꯇꯣꯡꯉꯨꯔꯣ? ꯁꯤ ꯀꯅꯥꯏ ꯆꯄꯜꯅꯣ? ꯗꯥꯗꯤ ꯂꯪꯉꯣ꯫ ꯁꯤ ꯆꯧꯀꯤꯁꯦ ꯃꯥ ꯇꯨꯒꯤꯅꯤꯀꯣ? ꯇꯨꯕꯅꯤ꯫ ꯑꯗꯨꯅ ꯑꯩ ꯑꯥꯗ ꯊꯝꯃꯤꯗꯣ꯫ ꯇꯤꯡꯀꯨ, ꯅꯪ ꯑꯉꯥꯡꯒ ꯂꯣꯏꯅꯕꯗ ꯁꯤꯒꯨꯝꯕ ꯆꯧꯀꯤꯁꯦ, ꯁꯤ ꯆꯧꯀꯤꯁꯦ ꯃꯥ ꯀꯥꯍꯟꯒꯅꯨꯀꯣ꯫ ꯎꯞꯁꯜꯂ ꯇꯨꯒꯦ꯫ ꯑꯗꯨꯅ ꯑꯩꯅ ꯑꯥꯗ ꯊꯝꯃꯤꯗꯣ꯫ ꯃꯔꯛꯇ ꯊꯝꯗꯣꯏ, ꯃꯥ ꯀꯥꯈꯠꯂꯨꯔꯒ ꯃꯥꯗꯤ꯫ ꯑꯕꯨꯡ, ꯆꯥꯛ ꯂꯥꯝꯃꯕ? ꯄꯨꯡꯗꯤ 12 ꯇꯥꯔꯛꯑꯃꯅꯤ꯫ ꯃꯃꯥꯗꯨ ꯀꯥꯏ ꯆꯠꯈ꯭ꯔꯕꯖꯥꯠꯅꯣ ꯈꯪꯗꯦꯅꯦ꯫ ꯑꯩ ꯅꯨꯄꯤꯁꯤ ꯃꯥꯁꯤꯗ ꯇꯧꯔꯤꯁꯦ, ꯒꯨꯒꯜ ꯃꯤꯠꯀꯤ ꯃꯥꯒꯤ ꯉꯔꯥꯡꯒꯤ ꯃꯤꯇꯤꯡꯗꯨꯅꯦꯕꯀꯣ꯫ ꯑꯩꯒꯤ ꯉꯔꯥꯡꯒꯤ ꯂꯦꯞꯇꯣꯞꯇ ꯑꯩꯒꯤ ꯀꯥꯗ ꯇꯧꯕꯗꯤ ꯌꯥꯗ꯭ꯔꯦꯕ, ꯑꯩꯒꯤ ꯀꯥꯗ ꯌꯥꯝꯅ ꯏꯀꯣ ꯆꯠꯇꯅ ꯈꯪꯕ꯭ꯔꯥ? ꯑꯗꯨꯅ ꯍꯧꯖꯤꯛ ꯇꯧꯔꯤ ꯃꯣꯏ ꯃꯤ ꯆꯪꯉꯛꯇꯕ ꯁꯥꯇ꯭ꯔꯈꯩꯗꯣ꯫ ꯅꯪ ꯉꯁꯥꯏ ꯌꯥꯗꯗꯅ ꯃꯣꯏ ꯆꯪꯉꯛꯇꯕꯀꯣ꯫ ꯌꯥꯔꯦ, ꯌꯥꯔꯦ꯫ ꯑꯗꯣ ꯑꯃꯈꯛꯇꯪꯗꯣ ꯑꯗꯨꯗꯅꯦ ꯍꯧꯖꯤꯛ ꯈꯛꯇ ꯌꯥꯔꯦꯕꯀꯣ꯫ ꯌꯥꯗꯕ ꯌꯦꯡꯉꯣ, ꯌꯥꯔꯒꯗꯤ ꯌꯥꯔꯦ, ꯑꯗꯨꯅ ꯑꯩꯒꯤ ꯀꯥꯗ ꯇꯧꯕ ꯀꯥꯟꯗꯗꯤ ꯏꯀꯣ ꯌꯥꯝ ꯆꯠꯄ ꯍꯥꯏꯇꯥꯔꯦ, ꯑꯩꯒꯤ ꯀꯥꯁꯦ꯫ ꯑꯗꯨꯅ ꯁꯤ ꯃꯄꯥꯟꯗ ꯊꯣꯛꯂꯒ ꯇꯧꯔꯤꯅꯦꯕꯀꯣ꯫ ꯑꯗꯒꯤ ꯂꯦꯞꯇꯣꯞꯇ ꯁꯝꯕꯗꯨꯁꯨ ꯃꯥ ꯅꯨꯡꯉꯥꯏꯇ꯭ꯔꯦ ꯍꯥꯏꯕ, ꯐꯣꯟꯗ ꯑꯣꯏꯅ ꯇꯧꯔꯒꯦꯅ ꯍꯥꯏꯔꯕꯀꯣ꯫ ꯑꯗꯨꯒꯤ ꯇꯧꯔꯣ, ꯇꯧꯔꯣ꯫ ꯑꯗꯨꯅ ꯏꯆꯥꯅꯨꯄꯥ ꯆꯥꯛ ꯍꯥꯟꯅ ꯄꯤꯖꯊꯣꯛꯑꯒꯦ꯫ ꯃꯥꯒꯤꯗꯤ ꯄꯨꯡ 1ꯃꯨꯛ ꯍꯦꯟꯅ ꯆꯪꯈꯤꯅꯦꯕ, ꯄꯨꯡ 12 ꯇꯥꯔꯦꯕ꯫ ꯑꯕꯨꯡꯉꯣ, ꯅꯪ ꯆꯥꯛ ꯆꯥꯊꯣꯛꯑꯣꯏꯔꯥ? ꯉꯥꯛꯇꯪ ꯂꯩꯈꯤꯒꯦ꯫ ꯉꯥꯛꯇꯪ ꯂꯩꯈꯤꯒꯦ, ꯃꯃꯥꯗꯤ ꯋꯥꯠꯈꯤꯅꯤꯌꯦ꯫ ꯉꯥꯛꯇꯪ ꯂꯩꯔ ꯆꯥꯒꯦꯕ꯫ ꯆꯥꯔꯣ, ꯆꯥꯔꯣ꯫ ꯃꯃꯥꯗꯤ ꯁꯤꯗ ꯀ꯭ꯂꯥꯁ ꯇꯧꯔꯤꯕ ꯃꯤ꯫ ꯑꯩ ꯑꯗꯨꯝ ꯆꯥꯅꯤꯡ ꯀꯥꯟꯗ ꯍꯥꯏꯔꯣ꯫ ꯍꯥꯏꯔꯣ꯫ ꯁꯤꯗ ꯂꯩꯔꯦ ꯄꯥꯏꯌꯣꯟ, ꯎꯇꯤ꯫ ꯑꯗꯨꯅ ꯆꯥꯛ ꯆꯥꯊꯣꯛꯑꯒꯦ꯫ ꯄꯨꯡ 12 ꯈꯔ ꯍꯦꯜꯂꯦꯕꯀꯣ꯫ ꯆꯥꯕꯤꯌꯨ, ꯍꯋꯥꯏꯖꯥꯔ ꯆꯥꯕ ꯀꯥꯡꯕꯨ꯫ ꯎꯇꯤ ꯍꯥꯎꯋꯦ꯫ ꯅꯉꯣꯟꯗ ꯌꯦꯔꯨꯝꯗꯣ ꯉꯝꯒꯗ꯭ꯔꯥ? ꯉꯝꯅꯤ꯫ ꯄꯥꯏꯌꯣꯟꯗꯣ ꯍꯥꯎꯕ꯭ꯔꯥ? ꯍꯥ? ꯏꯇꯥꯁꯤ꯫ ꯍꯋꯥꯏꯖꯥꯔꯗꯣ ꯍꯥꯎꯋꯦ꯫ ꯑꯩꯈꯣꯏꯗꯤ ꯀꯩꯅꯣ ꯇꯧꯏ ꯍꯥꯏꯕꯅꯤ꯫ ꯍꯋꯥꯏꯖꯥꯔ ꯅꯠꯇꯦ, ꯄꯥꯏꯌꯣꯟ ꯉꯥꯛꯇ ꯆꯥꯏ ꯍꯥꯏꯕꯅꯦꯕ꯫ ꯎꯇꯤ ꯆꯥꯗꯦꯅ꯫ ꯃꯥ ꯑꯗꯨꯒꯤꯗꯨ ꯀꯩꯅꯣ? ꯁꯤꯔꯣ? ꯅꯠꯇꯦ꯫ ꯁꯤꯔꯣ? ꯇꯦꯡꯀꯣꯠꯇ ꯇꯤꯜꯍꯧ ꯌꯥꯎꯔꯤ꯫ ꯃꯣꯔꯣꯛꯅꯦ꯫ ꯆꯪꯉꯣ, ꯆꯪꯉꯣ꯫ ꯆꯪꯉꯣ, ꯆꯪꯉꯣ꯫ ꯍꯥꯎꯏꯅꯦ꯫ ꯌꯦꯟ ꯊꯣꯡꯕ ꯆꯥꯅꯤꯡꯉꯦ꯫ ꯗꯨꯀꯥꯟ ꯍꯥꯡꯗ꯭ꯔꯦ꯫ ꯗꯨꯀꯥꯟ ꯍꯥꯡꯗꯤꯌꯦ, ꯃꯔꯨ ꯑꯣꯏꯅ ꯄꯨꯡ꯫ ꯍꯥꯡꯉꯦ꯫ ꯇꯨꯝ ꯍꯧꯒꯠꯂꯛꯄ ꯀꯥꯟꯗꯁꯨ ꯅꯣꯡ ꯃꯪꯉ ꯅꯣꯡ ꯊꯤꯔꯤ ꯊꯤꯔꯤ ꯆꯨ ꯂꯩꯔꯝꯃꯦ꯫ ꯍꯧꯖꯤꯛꯄꯨꯗꯤ ꯏꯔꯨꯖꯊꯣꯛꯄ ꯂꯣꯏꯔꯦ꯫ ꯀꯩꯗꯧꯋꯦꯕ? ꯍꯥ? ꯂꯩꯁꯤ ꯀꯩꯗꯧꯔꯕ? ꯁꯤꯁꯦ ꯁꯨꯡꯁꯥ ꯁꯥꯠꯇꯦ, ꯁꯥꯠꯂꯒꯦꯅ ꯈꯜꯂꯤꯅꯦꯕ꯫ ꯔꯦꯗꯤꯑꯣꯂꯁꯅꯦꯁꯨ ꯈꯟꯕ ꯑꯩꯅ꯫ ꯑꯗꯨꯒ ꯁꯥꯠ ꯂꯩꯔꯝꯃꯕ? ꯀꯩ ꯁꯤꯁꯦ? ꯂꯩꯅꯣ ꯈꯪꯗꯦ, ꯑꯅꯤ ꯄꯣꯝ ꯂꯩꯔꯝꯃꯦ꯫ ꯁꯤꯁꯦ? ꯁꯤ ꯅꯍꯥꯟꯈꯩꯁꯨ ꯎꯗꯦꯍꯦ꯫ ꯀꯗꯥꯏꯗ ꯂꯩꯒꯦ ꯁꯤꯒꯤ ꯒꯝꯂꯥꯁꯦ ꯅꯍꯥꯟꯈꯩ? ꯑꯁ, ꯆꯍꯤ 2ꯃꯨꯛ ꯁꯨꯔꯦꯍꯦ꯫ ꯁꯥꯠꯇ꯭ꯔꯤ, ꯄꯣꯝꯃꯦ ꯍꯥꯏꯕ꯫ ꯄꯣꯝꯃꯦꯕ ꯅꯠꯇ꯭ꯔꯥ? ꯅꯣꯡꯁꯨ ꯀꯟꯅ ꯆꯨꯔꯦ꯫ ꯌꯦꯟ ꯊꯣꯡꯕꯒꯨꯝꯕꯁꯨ ꯆꯥꯅꯤꯡꯉꯤ꯫ ꯆꯦꯆꯦꯒꯤ ꯁꯝꯁꯦ ꯐꯖꯕ ꯌꯦꯡꯉꯨ, ꯍꯦꯌꯔ ꯁ꯭ꯇꯥꯏꯜꯁꯦ꯫ ꯏꯕꯥꯅꯤ ꯁꯝꯁꯦ ꯃꯤꯅ ꯕꯤꯕꯨꯂꯥ ꯆꯨꯔꯦ, ꯕꯤꯕꯨꯂꯥ ꯆꯨꯔꯦ ꯍꯥꯏꯁꯦ꯫ ꯇꯣꯝ ꯀ꯭ꯔꯨꯁ ꯂꯨꯛꯅꯤ ꯀꯩꯅꯣ꯫ ꯃꯤ ꯀꯩꯅꯣ ꯇꯧꯔꯤꯗꯨꯗꯤ ꯑꯩꯈꯣꯏꯒꯤ ꯍꯝꯇꯨꯝꯗ ꯁꯥꯏꯐ ꯑꯂꯤ ꯈꯥꯟꯅ ꯇꯧꯕꯗꯣ꯫ "This my Tom Cruise look." ꯂꯣ, ꯆꯥ ꯊꯛꯁꯤꯔꯣ? ꯑꯩꯈꯣꯏꯒꯤ, ꯑꯩꯒꯤ ꯐꯦꯃꯤꯂꯤ, ꯑꯩꯒꯤ ꯄꯦꯔꯦꯟꯁꯀ ꯑꯩꯒ ꯂꯩꯅꯔꯤꯕ ꯖꯣꯂꯤ ꯑꯣꯏꯕ ꯄꯣꯠꯁꯦ ꯖꯣꯂꯤ ꯑꯣꯏꯔꯤꯅꯤ ꯍꯥꯏꯕꯁꯦ ꯈꯪꯗꯕꯤꯗꯕꯀꯣ, ꯈꯪꯉꯕ? ꯍꯥꯟꯅ ꯄꯥꯕꯨꯡ, ꯃꯥꯂꯦꯝ ꯏꯃꯥ꯫ ꯑꯇꯩꯗꯤ ꯀꯩꯅꯣꯒꯤꯗꯣ꯫ ꯁꯥꯏꯀꯜ ꯁꯥꯔꯤꯗ ꯌꯥꯎꯊꯣꯛꯀꯦꯕ꯫ ꯀꯔꯤ? ꯏꯄꯨꯔꯣꯏꯕꯤꯒꯤ ꯃꯄꯥ, ꯏꯀꯨꯕꯣꯛ꯫ ꯌꯦꯡꯕꯤꯕ ꯑꯃꯅꯤꯗꯀꯣ, ꯑꯩ ꯃꯤꯡꯗꯤ ꯄꯜꯂꯔꯣꯏ, ꯃꯌꯥꯝ ꯂꯣꯏꯅ ꯈꯪꯉꯝꯒꯅꯤ, ꯈꯪꯕ꯭ꯔꯥ? ꯀꯃꯦꯟꯇ ꯌꯥꯝ ꯄꯤꯕꯅꯦ, ꯑꯗꯣ ꯑꯩꯗꯤ ꯗꯦꯝ ꯀꯦꯌꯔꯅꯦꯕ꯫ ꯑꯩꯒꯤ ꯐꯦꯃꯤꯂꯤ, ꯑꯩꯒꯤ ꯑꯩꯒꯤ ꯏꯃꯥ ꯏꯄꯥ, ꯏꯅꯥꯎꯄꯥ, ꯑꯗꯒꯤ ꯑꯩꯒꯤ ꯏꯅꯥꯎꯄꯤꯒ ꯀꯅꯥꯝ ꯇꯧꯔꯝꯃꯣꯏꯗ ꯁꯨꯃꯥꯏꯅ ꯑꯗꯨꯝ꯫ ꯁꯨꯃꯥꯏꯅ ꯖꯣꯂꯤ ꯑꯣꯏꯔꯤꯕ ꯄꯣꯠꯁꯤꯗ ꯌꯦꯡꯕ ꯅꯨꯡꯉꯥꯏꯇ꯭ꯔꯒꯗꯤ ꯑꯩꯁꯨ ꯈꯪꯗ꯭ꯔꯦ꯫ ꯁꯤ ꯑꯩꯅ ꯅꯉꯣꯟꯗ ꯀꯔꯤ ꯍꯥꯏꯇꯥꯔꯦ? ꯍꯦ ꯅꯨꯄꯤꯒ ꯍꯥꯏꯗꯣꯏꯔꯕ? ꯍꯦ ꯅꯨꯄꯤ, ꯆꯥꯛ ꯊꯤꯔꯣ ꯍꯥꯏ, ꯑꯩ ꯈꯨꯠꯁꯨ ꯍꯥꯝꯕꯤꯌꯨ ꯂꯥꯛꯑꯣ ꯍꯥꯏ, ꯇꯧ ꯂꯥꯛꯑꯣ ꯍꯥꯏꯅ ꯇꯧꯗꯣꯏꯔꯕ? ꯉꯥꯏꯍꯥꯛ ꯅꯣꯛꯁꯤꯅ ꯇꯧꯕꯅꯤꯀꯣ꯫ ꯑꯩꯒꯤ ꯂꯩ ꯐꯖꯕ ꯑꯃ ꯌꯦꯡꯍꯟꯒꯦ꯫ ꯐꯖꯕ꯭ꯔꯥ? ꯀꯦꯃꯦꯔꯥꯗ ꯌꯦꯡꯉ ꯉꯥꯡꯉꯨ꯫ ꯐꯖꯕ꯭ꯔꯥ? ꯍꯥꯏꯗ꯭ꯔꯦꯟꯖꯤꯌꯥꯅꯤ ꯁꯤ ꯃꯆꯨꯁꯦ꯫ ꯁꯤꯅꯦꯅ ꯊꯥꯕ ꯅꯠꯇꯦꯀꯣ ꯃꯆꯨꯁꯦ꯫ ꯈꯤꯇꯪꯁꯨ ꯌꯥꯎꯔꯛꯏ꯫ ꯑꯩ ꯂꯩꯍꯥꯎ ꯁꯥꯠꯂꯦ꯫ ꯍꯟꯗꯛꯀꯤ ꯅꯣꯡꯗ ꯐꯪꯒꯁ ꯀꯥꯅ ꯌꯥꯗ꯭ꯔꯦ꯫ ꯅꯣꯡ ꯈꯤꯇꯪ ꯐꯕꯒ ꯑꯃꯨꯛ ꯐꯪꯖꯤꯁꯥꯏꯠ ꯆꯥꯏꯕꯤꯗ ꯌꯥꯗ꯭ꯔꯦ꯫ ꯀꯕꯣꯛ ꯂꯩꯁꯦ ꯑꯃꯨꯛ ꯅꯧꯅ ꯄꯣꯝꯃꯛꯈꯤꯗ꯭ꯔꯥ ꯈꯪꯗꯦ꯫ ꯑꯇꯩꯗꯤ ꯌꯥꯎꯗ꯭ꯔꯦ꯫ ꯅꯦꯇꯣꯟꯒꯤ ꯔꯣꯁꯁꯦ ꯑꯃꯨꯛ ꯁꯥꯠꯂꯛꯀꯗꯧꯔꯦ꯫ ꯐꯖꯕꯅꯦ ꯁꯤ ꯃꯆꯨꯁꯦ ꯌꯥꯝ꯫ ꯑꯩ ꯁꯤ ꯕꯣꯒꯟꯕꯦꯂꯤꯌꯥꯁꯦ ꯐꯖꯕ꯭ꯔꯥ ꯌꯦꯡꯉꯣ꯫ ꯃꯃꯥꯡ ꯆꯍꯤꯗ ꯐꯖꯅ ꯁꯥꯠꯂꯦ꯫ ꯁꯤꯅ ꯑꯩꯈꯣꯏ ꯃꯆꯥꯍꯣꯏꯗꯒꯤ ꯂꯧꯕ ꯕꯣꯒꯟꯕꯦꯂꯤꯌꯥ꯫ ꯑꯩꯒꯤ ꯃꯥꯏꯁꯦ ꯑꯩꯅꯁꯨ ꯍꯥꯏꯗꯅ ꯃꯌꯥꯝꯗ, ꯑꯩ ꯁꯣꯝꯒꯤ ꯁꯥꯏꯠꯁꯦ ꯁꯟꯕꯔꯟ ꯇꯧꯋꯦꯅ꯫ ꯍꯧꯖꯤꯛ ꯑꯩ ꯃꯥꯏ ꯇꯥꯊꯣꯛꯎꯔꯕꯅꯦꯕꯀꯣ꯫ ꯃꯥꯏ ꯇꯥꯊꯣꯛꯎꯔꯕꯅꯤꯅ ꯁꯤꯗ ꯑꯩ ꯍꯥꯏꯗꯤ ꯀꯣꯁꯃꯦꯇꯤꯛ ꯊꯥꯒꯗꯕ ꯑꯩ ꯊꯥꯗ꯭ꯔꯕꯅꯦꯕ꯫ ꯀꯣꯁꯃꯦꯇꯤꯛ ꯃꯤꯟꯁ ꯍꯥꯏꯗꯤ ꯐꯤꯌꯔ ꯂꯚꯂꯤꯒꯨꯝꯕ ꯇꯩꯕ ꯑꯗꯨꯒꯨꯝꯕꯗꯨꯅꯤꯀꯣ, ꯀꯩꯝ ꯊꯥꯗ꯭ꯔꯕꯅꯦ꯫ ꯑꯗꯨꯅ ꯑꯩꯅ ꯈꯟꯕꯗꯗꯤ ꯑꯩꯒꯤꯁꯦ ꯁꯤꯁꯦ ꯃꯍꯤꯡꯃꯛꯇꯤ ꯅꯠꯈꯤꯗꯦꯕꯀꯣ꯫ ꯑꯗꯨꯗ ꯆꯦꯛꯁꯤꯜꯍꯧꯗ꯭ꯔꯒꯗꯤ ꯃꯍꯤꯡ ꯑꯣꯟꯈꯤꯕꯁꯨ ꯌꯥꯔꯤ ꯄꯣꯠꯅꯦꯕ꯫ ꯁꯟꯕꯔꯟꯗꯤ ꯌꯥꯝ ꯇꯧꯋꯦꯕꯀꯣ ꯁꯣꯝꯁꯦ꯫ ꯀꯩꯅꯣꯗ ꯑꯩꯅ ꯑꯍꯥꯟꯕꯗ ꯄ꯭ꯔꯣꯇꯦꯛꯁꯟ ꯄꯤꯗꯕꯤꯗ ꯒꯥꯔꯤ ꯀꯥꯔ ꯊꯧꯔꯒꯁꯨ ꯁꯣꯝꯗ ꯁꯟꯁꯥꯏꯠꯁꯦ ꯁꯤꯒꯤ ꯃꯥꯏꯁꯦ ꯑꯗꯨꯝ ꯅꯨꯡꯁꯥꯅ ꯐꯨꯕꯗꯣ꯫ ꯑꯗꯨꯅ ꯃꯔꯝ ꯑꯣꯏꯔꯒ ꯑꯩꯅꯒ ꯃꯥꯛꯁꯀ ꯐꯤꯒꯤ ꯃꯥꯛꯁ ꯎꯞꯄꯤꯗꯣ, ꯑꯗꯨꯅ ꯑꯩꯅ ꯇꯧꯔꯤꯁꯦ, ꯁꯟꯁꯀ꯭ꯔꯤꯟꯁꯤꯃꯗꯤ ꯑꯩ ꯐꯖꯅ ꯇꯩꯔꯦꯀꯣ, ꯐꯖꯅ ꯇꯩꯔꯦ꯫ ꯅꯣꯡꯃꯒꯤ ꯌꯨꯝꯗ ꯂꯩꯔꯒꯁꯨ ꯑꯩ ꯇꯩꯔꯦ, ꯃꯊꯛꯇ ꯅꯨꯡꯁꯥꯗ ꯈꯔ ꯈꯔ ꯊꯣꯛꯄꯅꯤꯅ꯫ ꯑꯗꯨꯒ ꯅꯨꯡꯁꯥꯗ ꯊꯣꯛꯄ ꯀꯥꯟꯗ ꯑꯩ ꯃꯣꯁꯂꯤ 90% ꯑꯩꯗꯨꯒꯤ ꯐꯦꯁ ꯃꯥꯛꯁꯇꯣ ꯃꯗꯨ ꯁꯤꯖꯤꯟꯅꯩꯕꯀꯣ, ꯁ꯭ꯋꯥꯏꯁꯦ꯫ ꯑꯗꯨꯒ ꯃꯗꯨ ꯇꯧꯔꯀꯥꯟꯗ ꯑꯩ ꯅꯨꯡꯗꯥꯡꯗꯅ ꯑꯃꯨꯛ ꯁꯨꯃꯥꯏꯅ ꯅꯨꯃꯤꯠ ꯆꯪꯈ꯭ꯔꯕ ꯃꯇꯨꯡꯗꯗꯤ ꯑꯩ ꯒ꯭ꯂꯤꯁꯔꯤꯟꯒ ꯑꯗꯨꯒ ꯔꯣꯁ ꯋꯥꯇꯔꯒ ꯁꯤꯖꯤꯟꯅꯩꯌꯦꯕꯀꯣ꯫ ꯑꯩ ꯊꯥ ꯑꯃꯕꯨꯗꯤ ꯐꯥꯗ꯭ꯔꯤ ꯑꯩꯅ ꯒ꯭ꯂꯤꯁꯔꯤꯟꯒ ꯔꯣꯁ ꯋꯥꯇꯔꯒ ꯁꯤꯖꯤꯟꯅꯔꯤꯁꯦ꯫ ꯑꯗꯨꯝ ꯀꯥꯟꯅꯕ꯭ꯔꯅ ꯈꯜꯂꯦ꯫ ꯑꯗꯣ ꯐꯕ꯭ꯔꯥ ꯈꯔ? ꯌꯦꯡꯉꯨꯅꯦ ꯑꯝꯇ꯫ ꯑꯩꯅ ꯌꯦꯡꯖꯔꯒꯗꯤ ꯑꯩꯗꯤ ꯐꯩꯌꯦꯅ ꯈꯟꯖꯕꯅꯤꯅꯀꯣ, ꯐꯕꯗ ꯃꯥꯜꯂꯦꯕ꯫ ꯐꯕ꯭ꯔꯥ? ꯑꯗꯨꯅꯦꯕꯀꯣ꯫ ꯑꯗꯨꯃꯥꯏꯅ ꯇꯧꯋꯤ꯫ ꯑꯗꯣ ꯑꯩꯉꯣꯟꯗ ꯍꯥꯏꯗꯤ ꯀꯩꯅꯣ ꯇꯧꯋꯦꯅ, ꯇꯧꯔꯤꯕ ꯄꯣꯠꯇꯣ ꯆꯥꯟꯅꯩꯌꯦꯅ ꯑꯇꯣꯞꯄ ꯁ꯭ꯀꯤꯟꯗ ꯆꯥꯟꯅꯅꯤ ꯍꯥꯏꯕꯗꯤ ꯀꯩꯝꯇ ꯈꯪꯖꯗꯦꯀꯣ꯫ ꯑꯩꯁꯨ ꯖꯁ ꯍꯤꯠ ꯑꯦꯟ ꯇ꯭ꯔꯥꯌꯦꯜ ꯃꯦꯊꯠꯅꯤ ꯑꯩꯅ ꯇꯧꯔꯤꯁꯤꯁꯨ꯫ ꯑꯗꯨꯗ ꯁꯨꯝ ꯆꯥꯟꯅꯕ ꯍꯥꯏꯒꯗ꯭ꯔꯥ, ꯃꯗꯥꯏꯅ ꯇꯧꯕ ꯍꯥꯏꯇꯥꯔꯦꯀꯣ꯫ ꯑꯗꯨꯅ ꯑꯩ ꯍꯧꯖꯤꯛ ꯑꯃꯨꯛ, ꯍꯧꯖꯤꯛ ꯅꯨꯃꯤꯠ ꯇꯥꯈ꯭ꯔꯕꯅꯤꯅ ꯍꯧꯖꯤꯛ ꯑꯃꯨꯛ ꯔꯣꯁ ꯋꯥꯇꯔꯒ ꯒ꯭ꯂꯤꯁꯔꯤꯟ ꯈꯔ ꯌꯥꯝꯃꯒ ꯔꯣꯁ ꯋꯥꯇꯔ ꯈꯔ ꯍꯥꯞꯄꯒ ꯑꯃꯨꯛ ꯃꯥꯏꯁꯦ ꯑꯃꯨꯛ ꯇꯩꯔꯅꯦꯕꯀꯣ꯫ ꯑꯗꯨꯒꯤ ꯋꯥꯅꯤ꯫ ꯄꯨꯗꯔꯦ꯫ ꯑꯩ ꯂꯩ ꯐꯖꯕ ꯑꯃ ꯈꯤꯇ ꯎꯠꯀꯦ ꯇꯧꯅꯤ, ꯑꯃꯝꯕꯁꯤꯗ ꯑꯝꯇ ꯎꯗꯔꯦ꯫ ꯐꯖꯕ꯭ꯔꯥ ꯑꯩꯒꯤ ꯈꯨꯁꯤꯌꯥ? ꯕ꯭ꯂꯨꯒ ꯄꯤꯡꯒ ꯇꯧꯕꯗꯨꯗꯤꯕ ꯑꯩꯅ ꯇꯤꯜ ꯍꯤꯗꯥꯛ ꯀꯥꯞꯁꯤꯜꯂꯨꯕꯗꯒꯤ ꯁꯤꯗꯣꯛꯈ꯭ꯔꯦ꯫ ꯍꯌꯦꯡ ꯁꯤꯅꯨꯕꯗꯩ ꯏꯁꯤꯡ ꯈꯤꯇꯪ ꯉꯥꯏꯍꯧꯔꯦ꯫ ꯐꯖꯕ꯭ꯔꯥ? ꯑꯩ ꯍꯧꯖꯤꯛꯇꯁꯨ ꯌꯦꯡꯉꯝꯃꯤꯅꯦꯕ ꯇꯥꯟꯊꯥ ꯆꯦꯅꯦꯜꯗ ꯑꯩꯒꯤ ꯃ꯭ꯌꯨꯖꯤꯛ ꯚꯤꯗꯤꯑꯣꯗꯣ꯫ ꯑꯗꯨꯗ ꯍꯥꯏꯗꯤ ꯀꯃꯦꯟꯁꯇꯨꯅꯤꯀꯣ ꯃꯔꯨ ꯑꯣꯏꯅ ꯑꯩꯅ ꯌꯦꯡꯉꯤꯁꯦ꯫ ꯑꯗꯨꯗ ꯀꯃꯦꯟꯁꯁꯦ ꯄꯨꯟꯅ ꯍꯧꯖꯤꯛꯐꯥꯎꯗ 399ꯃꯨꯛ ꯂꯩꯔꯦꯕꯀꯣ꯫ ꯑꯗꯣ ꯍꯥꯟꯅꯁꯨ ꯍꯥꯏꯖꯩꯗꯨꯅꯦ ꯑꯩ, ꯍꯥꯏꯗꯤ ꯃꯌꯥꯝꯒꯤ ꯀꯃꯦꯟꯁ ꯃꯌꯥꯝꯗꯣ ꯑꯩ ꯏꯆ ꯑꯦꯟ ꯑꯦꯕ꯭ꯔꯤ ꯋꯥꯟ ꯂꯣꯏꯅꯃꯛ ꯄꯥꯏ, ꯍꯧꯖꯤꯛꯁꯨ ꯑꯗꯨꯝ ꯄꯥꯔꯤ, ꯀꯅꯥꯅ ꯀꯔꯤ ꯑꯅꯧꯕ ꯀꯃꯦꯟ ꯄꯤꯔꯛꯀꯦꯗꯣ꯫ ꯑꯗꯨꯕꯨ ꯃꯗꯨꯗꯗꯤ ꯑꯩꯅ ꯍꯦꯛ ꯆꯪꯉꯒ ꯍꯥꯏꯗꯤ ꯔꯤꯄ꯭ꯂꯥꯏ ꯇꯧꯔꯛꯄꯗꯤ ꯅꯨꯡꯉꯥꯏꯇꯕ, ꯃꯗꯨꯅꯅꯦꯕ ꯑꯩꯅ ꯔꯤꯄ꯭ꯂꯥꯏ ꯇꯧꯖꯔꯛꯇ꯭ꯔꯤꯗꯣ꯫ ꯑꯗꯨꯒ ꯄꯥꯗꯕꯗꯤ ꯅꯠꯇꯦꯕ, ꯂꯣꯏꯅꯃꯛ ꯄꯥꯏꯌꯦꯕꯀꯣ꯫ ꯃꯗꯨꯒꯤꯗꯃꯛꯇ ꯑꯩ ꯑꯃꯨꯛꯀꯁꯨ ꯍꯟꯅ ꯃꯌꯥꯝꯕꯨ thank you ꯍꯥꯏꯖꯔꯤꯀꯣ, ꯃꯌꯥꯝꯒꯤ ꯁꯞꯄꯣꯔꯠ ꯃꯌꯥꯝꯗꯣ꯫ ꯑꯗꯨꯒ ꯑꯩꯒꯤ ꯂꯨꯍꯣꯡꯕꯒꯤ ꯐꯣꯇꯣ ꯑꯩꯅ ꯑꯞꯂꯣꯗ ꯇꯧꯔꯛꯀꯅꯦꯅ ꯍꯥꯏꯕꯗꯣ, ꯃꯗꯨꯗꯣ ꯑꯩꯁꯨ ꯅꯍꯥꯟꯈꯩ ꯀꯥꯎꯊꯣꯛꯑꯒ ꯂꯩꯔꯨꯔꯦ꯫ ꯍꯧꯖꯤꯛ ꯈꯛꯇ ꯑꯃꯨꯛ ꯅꯤꯡꯁꯤꯡꯉꯛꯑꯦ꯫ ꯑꯃꯨꯛ ꯍꯥꯏꯗꯤ ꯕ꯭ꯔꯥꯏꯠꯅꯦꯁ ꯅꯨꯡ, ꯀꯟꯇ꯭ꯔꯥꯁ ꯅꯨꯡ ꯈꯔ ꯁꯦꯝꯒꯗꯕ ꯌꯥꯝꯅ ꯂꯩꯔꯤꯌꯦ꯫ ꯃꯗꯨ ꯁꯦꯝꯕ ꯂꯣꯏꯔꯒ ꯑꯩ ꯁꯨꯡꯁꯣꯏ ꯁꯣꯏꯗꯅ ꯅꯣꯡꯃ ꯑꯩ ꯑꯞꯂꯣꯗ ꯇꯧꯖꯔꯛꯀꯦ꯫ ꯃꯗꯨꯃꯛꯇꯪ ꯃꯌꯥꯝ ꯉꯥꯏꯕꯤꯔꯝꯃꯣ꯫ ꯑꯗꯨꯝ ꯅꯨꯡꯉꯥꯏꯅꯦꯅ ꯈꯜꯂꯦꯕꯀꯣ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯨ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. Choo.